ꯍꯜꯂꯣ ꯒꯥꯏꯁ, ꯉꯁꯤ ꯑꯩꯅ ꯂꯩꯖꯔꯤꯕ ꯃꯐꯝ ꯑꯁꯤ ꯑꯩꯈꯣꯏ ꯂꯨꯋꯥꯡꯁꯪꯕꯝ, ꯑꯩꯈꯣꯏ ꯂꯤꯕꯔꯦꯜ ꯀꯣꯂꯦꯖꯀꯤ ꯍꯦꯛ ꯆꯪꯐꯝ ꯃꯆꯤꯟꯗ ꯂꯩꯕ, ꯑꯩꯈꯣꯏ ꯋꯥ ꯉꯥꯡꯕ ꯉꯝꯖꯗ꯭ꯔꯕ ꯑꯃꯗꯤ ꯇꯥꯕ ꯉꯝꯖꯗ꯭ꯔꯕ ꯏꯆꯤꯜ ꯏꯅꯥꯎꯁꯤꯡꯅ ꯔꯟ ꯇꯧꯖꯕ ꯑꯗꯨꯒꯨꯝꯂꯕ ꯐꯥꯁ ꯐꯨꯗꯇꯅꯤ꯫ ꯍꯥꯏꯔꯤꯕ ꯐꯥꯁ ꯐꯨꯗ ꯑꯁꯤꯒꯤ ꯃꯃꯤꯡꯗꯤ ꯈꯣꯟꯖꯦꯜ ꯗ ꯚꯣꯏꯁ꯫ ꯍꯥꯏꯔꯤꯕ ꯈꯣꯟꯖꯦꯜ ꯗ ꯚꯣꯏꯁ ꯑꯁꯤꯒꯤ ꯑꯣꯅꯔꯗꯤ ꯑꯩꯈꯣꯏ ꯏꯌꯥꯝꯕ ꯔꯣꯍꯦꯟ ꯐꯤꯂꯦꯝ, ꯑꯩꯈꯣꯏ ꯁꯥꯏꯀ꯭ꯂꯤꯁ ꯑꯣꯏꯅ ꯃꯌꯥꯝꯅꯁꯨ ꯃꯅꯤꯄꯨꯔꯗ ꯍꯦꯟꯅ ꯊꯣꯏꯗꯣꯛ ꯍꯦꯟꯗꯣꯛꯅ ꯏꯟꯗꯤꯌꯥꯗ ꯁꯛꯈꯪꯅꯔꯕ ꯏꯌꯥꯝꯕꯗꯨꯅ ꯔꯟ ꯇꯧꯖꯕ ꯑꯗꯨꯒꯨꯝꯂꯕ ꯐꯥꯁ ꯐꯨꯗꯅꯤ꯫ ꯍꯥꯏꯔꯤꯕ ꯐꯥꯁ ꯐꯨꯗ ꯑꯁꯤꯗ ꯑꯩꯈꯣꯏꯅ ꯏꯟꯇꯔꯄ꯭ꯔꯤꯇꯔ ꯑꯣꯏꯅ ꯂꯩꯕꯤꯔꯤꯕ ꯑꯩꯈꯣꯏ ꯄꯥꯎꯅꯝ ꯂꯛꯁꯃꯤꯇꯥꯗ ꯋꯥꯐꯝ ꯈꯔ, ꯋꯥꯍꯪ ꯈꯔ ꯂꯥꯛꯆꯒꯦ꯫ ꯑꯩꯈꯣꯏ ꯃꯤꯁ ꯂꯛꯁꯃꯤꯇꯥꯗꯀꯣ, ꯍꯥꯏꯗꯤ ꯃꯐꯝ ꯑꯩꯈꯣꯏ ꯀꯤꯆꯟꯁꯤꯗ ꯂꯩꯔꯤꯕ ꯁ꯭ꯇꯥꯐꯁꯦ ꯄꯨꯟꯅ ꯀꯌꯥ ꯁꯨꯒꯦ ꯑꯗꯣ ꯍꯥꯏꯕꯤꯌꯨꯅꯦ꯫ ꯀꯤꯆꯟꯗ ꯂꯩꯔꯤꯁꯦ ꯃꯣꯏ ꯒꯦꯁꯇꯒꯤ ꯃꯣꯏ ꯑꯍꯨꯝ ꯑꯃꯒ ꯍꯦꯗ ꯁꯦꯐ ꯑꯃꯒ ꯃꯣꯏ ꯃꯔꯤ ꯂꯩꯕ꯫ ꯑꯍꯨꯝ ꯑꯃꯒ ꯍꯦꯗ ꯁꯦꯐ ꯑꯃꯒ꯫ ꯑꯣꯀꯦ, ꯑꯗꯨꯒ ꯃꯄꯥꯟꯗꯅ ꯄꯨꯟꯅ ꯃꯌꯥꯝꯒꯤ ꯁꯔꯚ ꯇꯧꯅꯕ ꯂꯩꯕꯤꯔꯤꯕ ꯏꯆꯤꯜ ꯏꯅꯥꯎꯁꯤꯡ ꯀꯌꯥꯅꯣ? ꯃꯣꯏ 12 ꯂꯩꯕ꯫ ꯑꯣ, ꯃꯣꯏ 12꯫ ꯄꯨꯟꯅ ꯑꯗꯨꯗꯤ, ꯗꯦꯐꯇꯒꯤ 15 ꯑꯣꯏꯒꯗꯣꯏꯕ꯫ ꯗꯦꯐꯇꯒꯤ 15꯫ ꯑꯗꯒꯤ ꯏꯟꯇꯔꯄ꯭ꯔꯤꯇꯔ ꯑꯃꯒ, ꯃꯦꯅꯦꯖꯔ ꯑꯃꯒ, ꯑꯗꯒꯤ ꯍꯦꯗ ꯁꯦꯐꯀꯨꯝꯕꯒ꯫ ꯑꯣ, ꯑꯗꯨ ꯄꯨꯟꯅ ꯀꯌꯥ ꯇꯥꯔꯦ? 19꯫ ꯀꯁꯇꯃꯔꯗ ꯁꯔꯚ ꯇꯧꯗꯕ꯫ ꯉꯁꯤ ꯑꯩꯈꯣꯏ ꯃꯅꯤꯄꯨꯔꯗ ꯅꯣꯔꯠ ꯏꯁꯀꯤ ꯏꯍꯥꯟ ꯍꯥꯟꯕ ꯑꯣꯏꯅ ꯗꯦꯐ ꯀꯝꯃ꯭ꯌꯨꯅꯤꯇꯤꯅ ꯑꯩꯈꯣꯏ ꯔꯟ ꯇꯧꯖꯕ ꯐꯥꯁ ꯐꯨꯗ ꯑꯁꯤꯒꯤ ꯑꯩꯈꯣꯏ ꯁ꯭ꯇꯥꯐꯁꯤꯡꯁꯨ ꯁꯤꯗ ꯂꯩꯖꯔꯦ꯫ ꯑꯗꯨꯒ ꯑꯩꯒꯤ ꯅꯥꯀꯟꯗ ꯂꯦꯞꯄꯤꯔꯤꯕ ꯑꯩꯈꯣꯏ ꯁꯤꯁꯇꯔꯁꯤꯅ ꯑꯩꯈꯣꯏ ꯂꯛꯁꯃꯤꯇꯥ, ꯑꯩꯈꯣꯏ ꯏꯟꯇꯔꯄ꯭ꯔꯤꯇꯔ ꯑꯣꯏꯅ ꯂꯩꯕꯅꯤ꯫ ꯑꯗꯣ ꯃꯣꯏꯒꯤ ꯃꯔꯝꯗ ꯁꯨꯝ ꯑꯩꯅ ꯋꯥꯍꯪ ꯈꯔ ꯍꯪꯉꯒ, ꯑꯗꯨ ꯏꯟꯇ꯭ꯔꯣ ꯑꯣꯏꯅ ꯍꯥꯏꯇꯥꯔꯦ꯫ ꯑꯗꯨꯒ ꯑꯩꯈꯣꯏ ꯃꯤꯁ ꯂꯛꯁꯃꯤꯇꯥꯅ ꯑꯩꯈꯣꯏ ꯃꯣꯏꯅ ꯍꯥꯏꯔꯤꯕ ꯄꯣꯠꯇꯨ ꯑꯃꯨꯛ ꯍꯟꯗꯣꯛꯑꯒ ꯃꯌꯥꯝ ꯇꯥꯃꯤꯟꯅꯁꯤ꯫ ꯑꯗꯣ ꯑꯩꯈꯣꯏ ꯑꯍꯥꯟꯕꯗ ꯏꯆꯟꯁꯤꯗꯀꯣ, ꯏꯆꯟꯁꯤꯗ ꯍꯪꯒꯦ꯫ ꯏꯆꯟꯒꯤ ꯃꯤꯡꯁꯦ ꯀꯩ ꯀꯧꯏ? ꯃꯥꯒꯤ ꯃꯤꯡꯁꯤꯅ ꯁꯣꯗꯥꯕꯩ꯫ ꯈꯤꯇꯪ ꯀꯟꯅ ꯍꯥꯏꯕꯤꯌꯨ꯫ ꯃꯥꯏ ꯃꯤꯡꯁꯤꯅ? ꯃꯥꯒꯤ ꯃꯤꯡꯁꯦ ꯁꯣꯗꯥꯕꯩ꯫ ꯁꯣꯗꯥꯕꯩ꯫ ꯀꯩ ꯂꯝꯗꯩꯅꯣ ꯏꯆꯟꯁꯦ? ꯃꯥꯒꯤ ꯍꯦꯛ ꯄꯣꯛꯅꯐꯝꯁꯤꯅ ꯁꯦꯅꯥꯄꯇꯤꯗꯒꯤ꯫ ꯁꯦꯅꯥꯄꯇꯤ꯫ ꯑꯗꯨ ꯃꯊꯪꯒꯤ ꯏꯆꯟꯁꯤꯗ ꯂꯥꯛꯆꯒꯦ꯫ ꯑꯗꯣ ꯏꯆꯟꯒꯤ ꯃꯤꯡ? ꯃꯥꯒꯤ ꯃꯤꯡꯁꯤꯅ ꯖꯣꯏꯁ꯭ꯔꯤ꯫ ꯑꯣ, ꯃꯥꯏ ꯃꯤꯡꯁꯤꯅ ꯖꯣꯏꯁ꯭ꯔꯤ꯫ ꯑꯗꯣ ꯀꯩ ꯂꯝꯗꯩ ꯑꯣꯏꯗꯣꯏꯅꯣ? ꯑꯣ, ꯌꯥꯏ, ꯌꯥꯏ꯫ ꯇꯧꯔꯤꯁꯦ, ꯀ꯭ꯋꯥꯀꯩꯊꯦꯜ ꯍꯥꯏꯕ꯫ ꯑꯣ, ꯀ꯭ꯋꯥꯀꯩꯊꯦꯜ꯫ ꯑꯣ, ꯏꯆꯟꯒꯤ ꯂꯩꯐꯝꯁꯤꯅ ꯀ꯭ꯋꯥꯀꯩꯊꯦꯜ, ꯑꯗꯨꯒ ꯑꯩꯈꯣꯏꯁꯨ ꯏꯆꯦ, ꯏꯆꯟ ꯍꯥꯏꯗꯣꯏꯅꯦ꯫ ꯏꯆꯟ꯫ ꯏꯆꯟꯒꯤ ꯃꯤꯡꯁꯤ? SOPHIYA, Sophia. ꯑꯣ, ꯏꯆꯟꯒꯤ ꯃꯤꯡꯁꯤ ꯁꯣꯐꯤꯌꯥ, ꯑꯗꯒꯤ ꯂꯩꯐꯝꯗꯤ? LANGJING, ꯂꯥꯡꯖꯤꯡ꯫ ꯑꯣ, ꯂꯥꯡꯖꯤꯡ꯫ ꯏꯆꯟꯒꯤ ꯂꯝꯁꯦ ꯂꯥꯡꯖꯤꯡ, ꯑꯗꯨꯒ ꯃꯤꯡꯅ ꯁꯣꯐꯤꯌꯥ꯫ ꯑꯗꯨꯒ ꯁꯤꯅ ꯏꯆꯦ ꯍꯥꯏꯇ ꯀꯧꯔꯒꯦ, ꯑꯩꯈꯣꯏꯗꯤ, ꯑꯩꯉꯣꯟꯗꯤ ꯆꯍꯤ ꯍꯟꯕꯅꯤꯅ꯫ ꯑꯗꯣ ꯏꯆꯦꯒꯤ ꯃꯤꯡꯁꯤ? ASHITA, ꯑꯁꯤꯇꯥ꯫ ꯑꯣ, ꯑꯁꯤꯇꯥ꯫ ꯑꯗꯨ ꯂꯩꯐꯝꯗꯤ? ꯃꯐꯝꯁꯦ SINGJAM꯫ ꯑꯣ, ꯑꯩꯈꯣꯏ ꯏꯆꯦꯒꯤ, ꯁꯤꯡꯖꯃꯩ꯫ ꯑꯣ, ꯑꯩꯈꯣꯏ ꯏꯆꯦꯒꯤ ꯍꯦꯛ ꯂꯩꯐꯝꯁꯤꯅ ꯁꯤꯡꯖꯃꯩ, ꯑꯗꯨꯒ ꯏꯆꯟ ꯑꯣꯏꯗꯣꯏꯅꯤꯀꯣ? ꯏꯆꯟ꯫ ꯑꯣ, ꯏꯆꯟꯒꯤ ꯃꯤꯡꯁꯤ ꯀꯩ? PRIYANKA꯫ ꯑꯣ, ꯄ꯭ꯔꯤꯌꯥꯡꯀꯥ꯫ ꯑꯗꯨꯒ ꯏꯆꯟꯒꯤ ꯂꯩꯐꯝꯁꯤꯗꯤ? ꯑꯣ, ꯅꯥꯎꯔꯦꯝꯊꯣꯡ꯫ ꯑꯣ, ꯑꯗ ꯏꯆꯟꯁꯤ ꯃꯩꯇꯩ ꯑꯣꯏꯗꯣꯏꯔꯥ? ꯃꯥꯅꯦ꯫ ꯃꯩꯇꯩꯅꯦ? ꯃꯥꯅꯦ꯫ ꯑꯣ, ꯂꯣꯏꯅꯃꯛ ꯃꯩꯇꯩ ꯑꯣꯏꯗꯣꯏꯔꯥ? ꯑꯗꯨꯝ ꯃꯩꯇꯩꯅꯦ꯫ ꯑꯣ꯫ ꯃꯥ ꯕꯥꯃꯣꯟ꯫ ꯑꯣ, ꯌꯥꯝ ꯅꯨꯡꯉꯥꯏꯔꯦ꯫ ꯑꯣ, ꯃꯥ ꯀꯥꯎꯈ꯭ꯔꯦ꯫ ꯏꯆꯟ, ꯑꯗꯣ ꯏꯆꯟ ꯏꯆꯦꯁꯤꯡ ꯃꯐꯝꯁꯤꯗ ꯂꯩꯕꯁꯤ ꯅꯨꯡꯉꯥꯏꯕ꯭ꯔꯥ? ꯅꯠꯇ꯭ꯔꯒꯅ ꯀꯝꯗꯧꯒꯦ? Thank you, ꯀꯣꯏꯁꯟꯗꯣ ꯍꯪꯕꯤꯔꯛꯄꯒꯤꯗꯃꯛꯇ꯫ ꯀꯣꯏꯁꯟꯁꯦ ꯍꯪꯕꯤꯔꯛꯄꯒꯤꯗꯃꯛꯇ thank you ꯍꯥꯏꯔꯛꯄꯒꯤꯗꯃꯛꯇ ꯁꯤ ꯅꯨꯡꯉꯥꯏꯖꯩ꯫ ꯁꯤꯒꯤ ꯃꯐꯝꯁꯦ ꯊꯕꯛ ꯇꯧꯕꯁꯦ ꯅꯨꯡꯉꯥꯏꯇꯕ ꯑꯃꯐꯥꯎ ꯂꯩꯇꯦ꯫ ꯑꯗꯒꯤ ꯍꯥꯏꯗꯤ ꯃꯣꯏꯗ ꯑꯋꯥꯕꯗꯣ ꯑꯝꯇ ꯌꯥꯎꯗꯦꯕ, ꯅꯨꯡꯉꯥꯏꯕꯅ ꯍꯦꯜꯂꯦ꯫ ꯍꯥꯏꯕꯗꯤ ꯃꯐꯝꯁꯦ ꯑꯃꯈꯛꯇꯪ ꯄꯨꯜꯂꯒ ꯊꯕꯛ ꯇꯧꯃꯤꯟꯅꯕ, ꯑꯗꯒꯤ ꯃꯌꯥꯝ ꯂꯥꯛꯑꯒ ꯏꯟꯇꯔꯦꯛ ꯇꯧꯕ ꯈꯣꯠꯄꯁꯦ ꯃꯣꯏꯗ ꯌꯥꯝꯅ ꯅꯨꯡꯉꯥꯏꯕ ꯑꯣꯏ꯫ ꯑꯣ, ꯅꯨꯡꯉꯥꯏꯖꯩ꯫ ꯑꯩꯈꯣꯏ ꯉꯁꯤꯒꯤ ꯃꯌꯥꯝꯒꯤ ꯏꯟꯇꯔꯄ꯭ꯔꯤꯇꯔ ꯑꯣꯏꯅ ꯂꯩꯕꯤꯔꯤꯕ ꯑꯩꯈꯣꯏ ꯃꯤꯁ ꯄꯥꯎꯅꯝ ꯂꯛꯁꯃꯤꯇꯥ꯫ ꯂꯛꯁꯃꯤꯇꯥ꯫ ꯀꯩ ꯂꯝꯗꯩꯅꯣ ꯑꯩꯈꯣꯏ? ꯁꯒꯣꯜꯕꯟ ꯃꯣꯏꯔꯥꯡ꯫ ꯁꯒꯣꯜꯕꯟ ꯃꯣꯏꯔꯥꯡꯗꯩꯔꯥ? ꯁꯒꯣꯜꯕꯟ ꯃꯣꯏꯔꯥꯡ꯫ ꯑꯣ, ꯁꯒꯣꯜꯕꯟ ꯃꯣꯏꯔꯥꯡꯗ꯫ ꯌꯥꯝ ꯅꯨꯡꯉꯥꯏꯖꯩ꯫ ꯑꯩꯈꯣꯏ ꯈꯣꯟꯖꯦꯜ ꯗ ꯚꯣꯏꯁ ꯍꯥꯏꯔꯤꯕ ꯔꯦꯁꯇꯨꯔꯦꯟ ꯑꯁꯤ ꯑꯩꯈꯣꯏ ꯗꯥ ꯔꯣꯍꯦꯟ ꯐꯤꯂꯝꯅ ꯀꯩꯅꯣ ꯇꯧꯕꯅꯤ, ꯏꯅꯤꯁꯤꯌꯦꯠ ꯇꯧꯕꯅꯤ꯫ ꯑꯗꯨꯅ ꯗꯥ ꯔꯣꯍꯦꯟꯗꯒꯤ ꯃꯁꯤꯒꯤ ꯑꯣꯕꯖꯦꯛꯇꯤꯚꯁ ꯍꯥꯏꯇꯥꯔꯦ, ꯃꯁꯤ ꯀꯩ ꯂꯩꯒꯦ ꯍꯥꯏꯕꯗꯨ ꯗꯥ ꯔꯣꯍꯦꯟꯗꯒꯤ ꯇꯥꯃꯤꯟꯅꯁꯤ꯫ ꯁꯤꯒꯤ ꯔꯦꯁꯇꯨꯔꯦꯟꯁꯦ ꯃꯔꯨꯑꯣꯏꯅ ꯑꯩꯈꯣꯏꯒꯤ ꯂꯣꯟ ꯊꯣꯛꯇꯕ, ꯅꯥ ꯇꯥꯗ꯭ꯔꯕ ꯏꯆꯤꯜ ꯏꯅꯥꯎꯁꯤꯡꯅ ꯐꯝꯖꯕ ꯔꯦꯁꯇꯨꯔꯦꯟꯅꯦ꯫ ꯑꯗꯨꯗ ꯗ ꯚꯣꯏꯁ ꯈꯣꯟꯖꯦꯜ ꯊꯣꯜꯂꯤꯕꯒꯤ ꯔꯤꯖꯟꯁꯦ, ꯃꯣꯏꯅ ꯍꯥꯏꯅꯤꯡꯉꯤ ꯃꯌꯥꯝꯁꯦ ꯑꯩꯅ ꯍꯥꯏꯗꯤ ꯄꯥꯎꯊꯥꯡ ꯑꯣꯏꯔꯒ ꯑꯩꯅ ꯍꯥꯏꯖꯕ ꯍꯥꯏꯇꯥꯔꯦ꯫ ꯑꯗꯨꯗꯨꯅ ꯃꯣꯏꯒꯤ ꯃꯐꯝꯗꯒꯤ ꯄ꯭ꯔꯖꯥ ꯃꯌꯥꯝꯗ ꯔꯤꯀ꯭ꯋꯦꯁ ꯇꯧꯖꯔꯤꯁꯦ, ꯁꯤꯗ ꯗꯣꯅꯦꯁꯟ ꯈꯥꯏꯕꯤꯕ ꯅꯠꯇ꯭ꯔꯒ ꯑꯦꯅꯤ ꯗꯣꯅꯦꯁꯟ ꯅꯤꯖꯕꯒꯤ ꯃꯍꯨꯠꯇ ꯁꯤ ꯃꯐꯝꯁꯤꯗ ꯑꯣꯏꯅ ꯂꯥꯛꯑꯒ ꯃꯣꯏꯗꯒꯤ ꯆꯥꯕꯤꯌꯨ, ꯃꯣꯏꯗꯒꯤ ꯊꯛꯄꯤꯌꯨ꯫ ꯐꯦꯃꯤꯂꯤꯒꯤ ꯑꯦꯅꯤ ꯕꯔꯊꯗꯦꯒꯨꯝꯕ ꯂꯩꯕ, ꯑꯦꯅꯤꯚꯔꯁꯔꯤꯒꯨꯝꯕ ꯂꯩꯕ, ꯅꯠꯇ꯭ꯔꯒ ꯑꯦꯅꯤ ꯐꯦꯃꯤꯂꯤ ꯗꯤꯅꯔꯒꯨꯝꯕ ꯇꯧꯅꯤꯡꯕꯁꯤꯡꯗꯣ ꯁꯤꯗ ꯂꯥꯛꯑꯀꯥꯟꯗ ꯇꯧꯕꯤꯌꯨ꯫ ꯃꯣꯏꯅ ꯁꯔꯚ ꯇꯧꯖꯒꯦ꯫ ꯑꯗ ꯑꯁꯨꯃꯟ ꯑꯣꯏꯅ ꯍꯥꯏꯇꯥꯔꯦ, ꯊꯕꯛꯁꯨ ꯁꯨꯖꯕ, ꯑꯗꯨꯒ ꯃꯌꯥꯝꯁꯨ ꯑꯗꯨꯝ ꯄꯨꯛ ꯊꯟꯃꯤꯟꯅꯕ, ꯃꯌꯥꯝꯗꯁꯨ ꯁꯔꯚ ꯇꯧꯕ, ꯑꯗꯨꯒ ꯃꯣꯏꯅꯁꯨ ꯁꯦꯕꯥ ꯇꯧꯕ ꯐꯪꯖꯕ, ꯄꯨꯟꯅ ꯀꯣꯑꯣꯄꯔꯦꯁꯟ ꯂꯩꯅ ꯑꯗꯨꯃꯥꯏꯅ ꯇꯧꯁꯤ ꯍꯥꯏꯕꯒꯤ ꯊꯤꯝꯁꯤꯗ ꯈꯣꯟꯖꯦꯜ ꯗ ꯚꯣꯏꯁꯁꯦ ꯇꯧꯖꯕꯅꯦ꯫ ꯑꯗꯨꯅ ꯃꯌꯥꯝ ꯑꯩꯈꯣꯏꯒꯤ ꯚꯤꯗꯤꯑꯣꯁꯤ ꯌꯦꯡꯕꯤꯔꯤꯕ ꯃꯌꯥꯝꯁꯤꯅ ꯂꯣꯏ ꯂꯥꯛꯄꯤꯔꯒ ꯁꯤꯗ ꯑꯃꯨꯛꯇꯪ ꯍꯥꯏꯗꯤ ꯃꯍꯥꯎ ꯇꯪꯕꯤꯌꯨ, ꯑꯗꯩ ꯍꯥꯎꯅꯅꯕꯁꯨ ꯑꯩꯈꯣꯏ ꯁꯣꯏꯗꯅ ꯍꯣꯠꯅꯖꯒꯅꯤꯅ ꯑꯗꯨꯃꯥꯏꯅ ꯑꯩ ꯊꯝꯖꯒꯦ꯫ ꯉꯁꯤ ꯑꯩꯈꯣꯏ ꯁꯦꯟꯊꯣꯛ ꯁꯤꯗ ꯂꯩꯔꯤꯕ ꯃꯊꯦꯜꯁꯤꯡꯁꯤ ꯑꯩꯈꯣꯏ ꯏꯆꯤꯟ ꯏꯅꯥꯎꯁꯤꯡꯗꯨꯅ ꯇꯧꯕꯤꯕ ꯃꯊꯦꯜ ꯉꯥꯛꯇꯅꯤ꯫ ꯑꯗꯣ ꯑꯩꯈꯣꯏ ꯃꯁꯤ